ꯆꯪꯕꯤꯔꯛꯄ ꯑꯩꯒꯤ ꯆꯦꯅꯦꯜ ꯅꯠꯇ꯭ꯔꯥ ꯅꯣꯛꯆꯔꯤ ꯃꯌꯥꯝ ꯉꯁꯤꯗꯤ ꯄꯥꯅꯤꯄꯨꯔꯤ ꯑꯣꯏꯅ ꯆꯥꯖꯔꯛꯇꯣꯏꯅꯦ ꯑꯗꯣ ꯄꯥꯅꯤꯄꯨꯔꯤꯁꯤꯒ ꯂꯩꯔꯦ ꯄꯨꯔꯤꯗ ꯁꯤꯒ ꯂꯩꯔꯦ ꯃꯌꯥꯝꯗꯨꯒ ꯃꯍꯤꯁꯤꯒ ꯂꯩꯔꯦ ꯑꯗꯨꯒ ꯁꯤꯒꯅ ꯃꯤꯃꯤ ꯃꯤꯛꯆꯔ ꯈꯔ ꯂꯩꯖꯔꯦ ꯃꯌꯥꯝꯗꯨꯒ ꯁꯤꯒꯅ ꯑꯂꯨ ꯂꯩꯔꯦ ꯑꯗꯨꯗꯤ ꯃꯌꯥꯝ ꯊꯦꯡꯊꯗꯕꯤꯗ ꯆꯥꯕ ꯍꯧꯔꯒꯦ ꯃꯣꯔꯣꯛꯁꯦ ꯈꯔ ꯍꯥꯞꯆꯟꯒꯦ ꯑꯗꯨꯗꯤ ꯐꯥꯁꯀꯤꯁꯦ ꯏꯆꯤꯜ ꯏꯅꯥꯎ ꯃꯌꯥꯝꯗ ꯌꯦꯡꯖꯔꯛꯀꯦ ꯃꯌꯥꯝ ꯆꯥꯃꯤꯟꯅꯔꯁꯤꯀꯣ ꯑꯗꯨꯗꯤ ꯐꯥꯁꯀꯤꯁꯦ ꯏꯆꯤꯜ ꯏꯅꯥꯎ ꯃꯌꯥꯝꯗ ꯏꯜꯂꯒꯦ ꯑꯂꯨꯁꯦ ꯑꯣꯏꯅ ꯈꯔ ꯍꯥꯞꯄꯛꯑꯒꯦ ꯃꯌꯥꯝ ꯑꯗꯨꯒ ꯃꯍꯤꯁꯦ ꯈꯔ ꯍꯥꯞꯄꯒꯦ ꯃꯌꯥꯝ ꯁꯦ ꯀꯔꯤ ꯈꯨꯍꯥꯎꯅꯣ ꯃꯌꯥꯝ ꯑꯩꯗꯤ ꯌꯨꯝꯗ ꯑꯣꯏꯅ ꯁꯦꯝꯖꯕꯅꯦꯕꯀꯣ ꯏꯁꯥꯅ ꯁꯦꯝꯖꯕꯅꯤ ꯍꯥꯎꯋꯦ ꯍꯥꯏ ꯃꯌꯥꯝꯁꯨ ꯑꯗꯨꯝꯕ ꯁꯦꯝꯃꯒ ꯆꯥꯕꯤꯌꯨ ꯑꯗꯨꯅ ꯍꯥꯎꯕꯅꯤꯀꯔꯤ ꯈꯨꯍꯥꯎꯅꯣ ꯋꯥꯎ ꯁꯤꯗꯤ ꯅꯨꯡꯉꯥꯏꯔꯤꯗ꯭ꯔꯦ ꯃꯌꯥꯝ ꯃꯣꯔꯣꯛꯁꯤꯗꯤ ꯍꯥꯏꯅꯔꯤꯗ꯭ꯔꯦ ꯁꯥꯃꯟꯅꯩ ꯃꯣꯔꯣꯛ ꯆꯤꯛꯄ ꯅꯝꯗ꯭ꯔꯦ ꯃꯌꯥꯝ
ꯑꯃꯦꯠꯄꯁꯤꯒꯁꯨ ꯁꯥꯔꯦ ꯑꯗꯨꯒ ꯁꯤꯒꯤꯁꯦ ꯃꯤꯃꯤ ꯃꯤꯛꯆꯔꯁꯤꯒꯁꯨ ꯑꯃ ꯁꯥꯔꯦ ꯃꯍꯤꯁꯤꯒꯗꯤ ꯍꯥꯏꯅꯤꯡꯉꯥꯏ ꯂꯩꯇ꯭ꯔꯦ ꯃꯌꯥꯝ ꯑꯗꯨꯛꯀꯤ ꯃꯇꯤꯛ ꯁꯥꯔꯦ ꯍꯥꯎꯔꯦ sini las sini lo lagi ma'am Ada ma'am ay channel se ma'am ne ingdo nungai video ka like share subscribe to sing mo ma'am next video anu amuk phang na si bye